ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯋꯥꯡꯊꯣꯏ ꯂꯥꯛꯄ ꯆꯍꯤ 60 ꯍꯦꯜꯂꯤ꯫ ꯃꯆꯥꯅꯤꯄꯥ ꯄꯥꯈꯪ ꯃꯆꯥ ꯐꯥꯔꯤ꯫ ꯆꯤꯠ ꯁꯥꯏꯅ ꯄꯥꯟꯕ ꯆꯍꯤ 2 ꯁꯨꯔꯛꯄꯗ ꯐꯝꯗꯥꯔꯕ ꯂꯥꯛꯄꯒꯤ ꯃꯆꯥ ꯎꯝꯊꯣꯏ ꯃꯍꯩ ꯃꯁꯤꯡ, ꯃꯁꯛ ꯃꯇꯧ, ꯕꯦꯕꯥꯔ, ꯃꯊꯧꯅꯥ, ꯄꯥꯡꯒꯜ ꯄꯨꯝꯅꯃꯛꯇ ꯃꯃꯤꯡꯒ ꯆꯞ ꯆꯥꯅꯩ꯫ ꯋꯥꯡꯊꯣꯏ ꯄꯤꯁꯨꯝ ꯑꯅꯤꯕꯨ ꯃꯔꯥꯏꯕꯛ ꯐꯕ ꯐꯕꯤ ꯃꯄꯥ ꯃꯃꯥꯅꯤ ꯍꯥꯏꯅ ꯂꯩꯕꯥꯛꯅ ꯊꯥꯒꯠꯅꯩ꯫ ꯃꯄꯨꯟꯁꯤ ꯆꯨꯞꯄ ꯅꯤꯡꯊꯧ ꯄꯥꯝꯍꯩꯕꯒꯤ ꯑꯉꯝꯕ ꯑꯣꯏꯔꯝꯕ ꯋꯥꯡꯊꯣꯏ ꯍꯧꯖꯤꯛ ꯆꯤꯠꯁꯥꯏ ꯅꯤꯡꯊꯧꯒꯤ ꯀꯔꯤꯁꯨ ꯑꯣꯏꯗ꯭ꯔꯤ꯫ ꯃꯅꯥꯏ ꯃꯁꯦꯜ ꯌꯥꯝꯅ ꯂꯩꯇ꯭ꯔꯤ꯫ ꯃꯌꯨꯝ ꯍꯤꯡꯈꯣꯜ ꯆꯥꯎꯕꯃꯛꯅ ꯃꯨꯊꯠꯄ ꯉꯝꯗꯕ ꯍꯥꯏꯕꯕꯨ ꯄꯨꯝꯊꯣꯏꯒꯤ ꯃꯄꯨꯕꯣꯛ ꯆꯣꯡꯁꯅꯥꯒꯤ ꯁꯒꯣꯜ ꯃꯌꯥꯝ ꯃꯍꯥꯛꯅ ꯌꯣꯛꯇꯨꯅ ꯁꯦꯟꯅꯕ, ꯃꯗꯨꯒꯤ ꯑꯣꯛꯅꯅꯕ ꯍꯤꯡꯈꯣꯜ ꯂꯃꯟ ꯑꯆꯧꯕ ꯀꯟꯗꯨꯅ ꯊꯝꯕ, ꯁꯒꯣꯜ ꯂꯥꯛꯄ ꯁꯦꯟꯅꯕ ꯄꯥꯈꯪꯁꯤꯡꯕꯨ ꯁꯒꯣꯜ ꯇꯣꯡꯕ, ꯊꯥꯡ ꯇꯥ ꯃꯨꯛꯅꯥ ꯀꯥꯡꯖꯩ ꯇꯝꯕꯤꯕꯒꯤ ꯊꯕꯛ ꯑꯁꯤꯃꯛ ꯉꯥꯏꯔꯤ꯫ ꯍꯥꯏꯔꯤꯕ ꯊꯕꯛꯁꯤꯡ ꯑꯁꯤꯗ ꯃꯍꯥꯛ ꯃꯇꯝ ꯂꯦꯟꯕ ꯉꯝꯃꯤ꯫ ꯈ꯭ꯋꯥꯏꯅ ꯌꯦꯡꯕꯗ ꯃꯍꯥꯛ ꯅꯨꯡꯉꯥꯏꯅ ꯂꯩ꯫ ꯃꯍꯥꯛꯀꯤ ꯁꯒꯣꯜꯁꯪ ꯑꯁꯤ ꯌꯥꯝꯅ ꯆꯥꯎꯏ꯫ ꯆꯣꯡꯁꯅꯥꯒꯤ, ꯍꯥꯏꯕꯗꯤ ꯃꯀꯨꯕꯣꯛꯀꯤ ꯁꯒꯣꯜ ꯄꯨꯝꯅꯃꯛ ꯃꯉꯣꯟꯗ ꯁꯤꯟꯅꯔꯕꯅꯤ꯫ ꯆꯣꯡꯁꯅꯥ ꯀꯣꯝꯕꯤ ꯑꯅꯤꯃꯛ ꯃꯄꯥꯡꯒꯜ ꯌꯥꯎꯗ꯭ꯔꯤ꯫ ꯆꯣꯡꯁꯅꯥ ꯁꯒꯣꯜ ꯂꯥꯛꯄ ꯇꯝꯕꯤꯕ ꯀꯟꯅ ꯇꯧꯗ꯭ꯔꯤ꯫ ꯆꯣꯡꯁꯅꯥꯒꯤ ꯃꯁꯥ ꯅꯣꯏꯊꯣꯔꯛꯄ ꯑꯗꯨꯒ ꯂꯣꯏꯅꯅ ꯃꯄꯥꯡꯒꯜ ꯁꯣꯟꯊꯔꯛꯄ ꯑꯗꯨꯗ ꯄꯤꯁꯨꯝꯅ ꯃꯄꯥꯕꯨ ꯁꯒꯣꯜ ꯂꯥꯛꯄꯒꯤ ꯊꯕꯛ ꯇꯧꯕꯤꯔꯅꯨ ꯍꯥꯏꯕꯗꯒꯤ ꯆꯣꯡꯁꯅꯥꯅ ꯃꯥꯒꯤ ꯑꯔꯩꯕ ꯁꯒꯣꯜꯒ ꯂꯣꯏꯅꯅ ꯃꯉꯣꯟꯗ ꯁꯒꯣꯜꯒꯤ ꯃꯍꯩ ꯇꯝꯂꯝꯕ ꯄꯥꯈꯪ ꯄꯨꯝꯅꯃꯛ ꯐꯝꯗꯥꯔꯕ ꯂꯥꯛꯄꯗ ꯁꯤꯟꯅꯔꯛꯄꯅꯤ꯫ ꯄꯨꯝꯊꯣꯏ ꯆꯍꯤ 15 ꯃꯄꯨꯡ ꯐꯥꯕꯇ ꯉꯥꯏꯔꯤ꯫ ꯑꯉꯛꯄꯅꯤ, ꯃꯍꯥꯛꯅ ꯁꯒꯣꯜꯗ ꯍꯩ ꯁꯤꯡꯕ ꯑꯗꯨ ꯎꯔꯒ ꯃꯍꯥꯛꯄꯨ ꯆꯍꯤ 15ꯒꯤ ꯄꯥꯈꯪ ꯃꯆꯥꯅꯤ ꯍꯥꯏꯅꯤꯡꯗꯦ꯫ ꯃꯃꯥ ꯃꯄꯥ ꯃꯄꯨꯅ ꯃꯍꯥꯛꯄꯨ ꯈꯔ ꯍꯦꯟꯅ ꯄꯨꯛꯅꯤꯡ ꯆꯪꯅ ꯇꯝꯕꯤꯕꯒꯤ ꯃꯊꯛꯇ ꯃꯄꯥ ꯋꯥꯡꯊꯣꯏꯅꯁꯨ ꯂꯥꯟꯒꯤ ꯂꯧ ꯄꯨꯝꯅꯃꯛꯁꯨ ꯇꯥꯛꯄꯤꯔꯕꯅꯤꯅ ꯋꯥꯡꯊꯣꯏꯕꯨ ꯃꯇꯝ ꯑꯗꯨꯒꯤ ꯃꯃꯥꯟꯅꯕ ꯑꯃꯗꯤ ꯂꯩꯕꯥꯛ ꯅꯤꯡꯊꯧꯅ ꯃꯁꯛ ꯈꯪꯕ ꯍꯧꯔꯦ꯫ ꯃꯄꯥꯅ ꯃꯍꯥꯛꯄꯨ ꯃꯤꯃꯥꯡꯗ ꯌꯥꯔꯤꯕ ꯃꯈꯩ ꯄꯨꯊꯣꯛꯇꯅꯕ ꯍꯣꯠꯅꯩ꯫ ꯃꯤꯅ ꯁꯥꯎꯅꯩ, ꯑꯉꯥꯡꯕꯨ ꯂꯣꯠꯁꯤꯟꯗꯨꯅ ꯊꯝꯃꯤ꯫ ꯃꯤꯃꯥꯡ ꯊꯣꯛꯍꯟꯗꯦ, ꯀꯔꯤ ꯋꯥꯈꯜꯅꯣ? ꯐꯝꯗꯥꯔꯕ ꯂꯥꯛꯄꯅ ꯈꯨꯝꯃꯤ, "ꯃꯇꯝ ꯂꯥꯛꯈꯤꯁꯅꯨ, ꯑꯉꯥꯡꯕꯨ ꯀꯥꯅꯨꯡꯗ ꯃꯄꯥꯜ ꯁꯥꯠꯂꯒ ꯃꯍꯩ ꯌꯥꯜꯍꯟꯕ ꯍꯧꯅꯗꯦ꯫ ꯀꯅꯥꯅꯁꯨ ꯃꯗꯨꯗ ꯌꯦꯠꯂꯨꯕ ꯉꯝꯗꯦ꯫ ꯃꯇꯝꯒꯤ ꯈꯣꯡꯂꯩ ꯀꯅꯥꯅꯁꯨ ꯊꯤꯡꯕ ꯉꯝꯗꯦ꯫ ꯄꯨꯡꯊꯣꯏ ꯂꯥꯏꯕꯛ ꯊꯣꯛꯂꯦ, ꯀꯨꯝꯍꯩ ꯑꯣꯏꯅ ꯃꯥꯒꯤ ꯇꯧꯕ ꯉꯝꯕꯕꯨ ꯌꯦꯡꯅꯔꯦ꯫" ꯅꯤꯡꯊꯧ ꯆꯤꯠꯁꯥꯏꯅ ꯄꯥꯟꯕ ꯆꯍꯤ 3 ꯁꯨꯔꯛꯄꯅꯤ꯫ ꯏꯕꯨꯙꯧ ꯄꯥꯈꯪꯕ ꯍꯔꯥꯎꯕ ꯂꯣꯏꯁꯤꯜꯂꯛꯄꯒꯤ ꯀꯨꯝꯍꯩ ꯍꯔꯥꯎꯕ ꯅꯨꯃꯤꯠꯅꯤ꯫ ꯀꯨꯝꯍꯩ ꯑꯣꯏꯅ ꯎꯠꯄ ꯌꯥꯕ ꯀꯥꯡꯖꯩ, ꯁꯒꯣꯜꯅ ꯇꯧꯕ ꯉꯝꯕ ꯃꯤꯒꯤ ꯂꯝꯖꯦꯜ, ꯆꯦꯡꯖꯣꯡ ꯃꯥꯡꯖꯣꯡ, ꯈꯣꯡꯌꯥꯏ ꯑꯀꯛꯄ ꯂꯩꯇꯅ ꯎꯠꯂꯤ꯫ ꯆꯤꯡꯗꯒꯤ ꯃꯩꯇ꯭ꯔꯕꯥꯒꯤ ꯋꯥꯡꯃꯗꯒꯤ ꯇꯝꯄꯥꯛꯀꯤ ꯃꯐꯝ ꯀꯥꯆꯤꯜ ꯀꯣꯌꯥ ꯄꯨꯝꯅꯃꯛꯇꯒꯤ ꯑꯌꯦꯡꯕ ꯃꯤ ꯂꯥꯛꯏ꯫ ꯀꯨꯝꯍꯩ ꯎꯠꯄꯁꯨ ꯂꯥꯛꯏ꯫ ꯊꯥꯡ ꯇꯥꯒꯤ ꯀꯨꯝꯍꯩ ꯁꯔꯤꯛ ꯁꯔꯥꯛ ꯏꯁꯩ ꯖꯒꯣꯏꯒꯤ ꯃꯔꯛꯇ ꯊꯦꯛꯇꯨꯅ ꯎꯠꯂꯤ꯫ ꯂꯩꯕꯥꯛ ꯄꯨꯝꯅꯃꯛ ꯌꯥꯝꯅ ꯄꯦꯟꯅꯩ꯫ ꯃꯤꯌꯥꯝ ꯇꯤꯟꯕꯒꯤ ꯍꯧꯅꯕ ꯀꯨꯝꯍꯩ ꯃꯔꯛ ꯑꯗꯨꯗ ꯈꯠꯅ ꯆꯩꯅꯕ, ꯃꯔꯩ ꯌꯦꯠꯅꯕ, ꯋꯥꯔꯦꯝ ꯉꯥꯡꯅꯕ ꯃꯔꯥꯡ ꯀꯥꯏꯅ ꯌꯥꯎꯔꯤ꯫ ꯅꯤꯡꯊꯧ ꯆꯤꯠꯁꯥꯏꯒꯤ ꯑꯅꯧꯕ ꯐꯝꯅꯥꯏꯕ ꯀꯔꯥꯝ ꯂꯥꯛꯄ ꯃꯇꯤꯛ ꯃꯒꯨꯟ ꯂꯩꯕ ꯑꯉꯝꯕꯅꯤ ꯈꯪꯅꯩ꯫ ꯃꯁꯥ ꯐꯕꯒꯤ ꯃꯇꯤꯛ ꯃꯒꯨꯟꯁꯨ ꯂꯩ꯫ ꯃꯍꯥꯛꯀꯤ ꯁꯥꯟꯅꯕꯤ ꯀꯧꯕ ꯁꯒꯣꯜ ꯑꯁꯤ ꯐꯥꯎꯏ꯫ ꯃꯤꯒꯨꯝꯅ ꯁꯤꯡꯉꯤ, ꯋꯥꯡꯉꯤ, ꯃꯁꯥ ꯐꯩ, ꯃꯁꯛ ꯐꯖꯩ, ꯅꯥꯜꯂꯤ꯫ ꯁꯥꯒꯤ ꯂꯥꯟꯒꯤ ꯅꯠꯇ꯭ꯔꯒ ꯀꯥꯡꯖꯩꯕꯨꯡꯒꯤ ꯑꯣꯏꯅꯗꯤ ꯀꯌꯥ ꯃꯒꯨꯟ ꯂꯩꯕ ꯆꯥꯡ ꯌꯦꯡꯂꯨꯗꯕꯅꯤꯅ ꯈꯪꯗꯦ꯫ ꯑꯆꯧꯕ ꯃꯤ ꯑꯃꯅ ꯇꯣꯡꯅꯕ ꯁꯒꯣꯜ ꯑꯃ ꯑꯣꯏꯅ ꯃꯃꯤꯡ ꯆꯠꯂꯤ꯫ ꯁꯥꯟꯅꯕ ꯆꯦꯟ ꯆꯣꯡꯕ ꯃꯌꯥꯝ ꯑꯁꯤ ꯁꯤꯟꯗꯣꯛ ꯁꯤꯟꯖꯤꯟ ꯇꯧꯕꯗ ꯀꯔꯝ ꯂꯥꯛꯄꯅ ꯃꯥꯒꯤ ꯁꯒꯣꯜ ꯁꯥꯟꯅꯕꯤ ꯑꯁꯤ ꯇꯣꯡꯗꯨꯅ ꯁꯥꯟꯅꯕꯨꯡ ꯂꯝꯍꯥꯡ ꯊꯨꯡꯅꯕ ꯅꯣꯡꯄꯣꯛꯇꯒꯤ ꯅꯣꯡꯆꯨꯞꯇ, ꯅꯣꯡꯆꯨꯞꯇꯒꯤ ꯅꯣꯡꯄꯣꯛꯇ, ꯈꯥꯗꯒꯤ ꯋꯥꯡꯗ, ꯋꯥꯡꯗꯒꯤ ꯈꯥꯗ ꯂꯦꯟꯅꯕꯒꯤ ꯃꯇꯧꯒꯨꯝꯅ ꯑꯃꯨꯛ ꯆꯣꯡꯕꯒꯤ ꯑꯃꯨꯛ ꯎꯍꯟꯗꯨꯅ ꯌꯦꯡꯂꯤꯕ ꯃꯌꯥꯝꯕꯨ ꯅꯨꯡꯉꯥꯏꯍꯜꯂꯤ꯫ ꯁꯒꯣꯜꯗ ꯍꯩꯁꯤꯡꯕ ꯑꯍꯜ ꯂꯃꯟ ꯈꯔꯗꯤ ꯃꯃꯤꯠꯇꯒꯤ ꯀꯔꯥꯝ ꯂꯥꯛꯄꯒꯤ ꯀꯨꯝꯍꯩ ꯑꯗꯨꯗ ꯄꯦꯟꯕꯗꯤ ꯂꯥꯏꯔꯗꯅ ꯃꯤꯠ ꯅꯥꯕ ꯄꯣꯛꯏ꯫ ꯃꯔꯨꯝ ꯃꯔꯨꯝ ꯁꯣꯟꯅꯩ꯫ ꯂꯥꯛꯄ ꯂꯣꯏꯗꯕ ꯁꯒꯣꯜ ꯑꯃ ꯄꯨꯊꯣꯛꯂꯒ ꯂꯥꯛꯄꯁꯤꯅ ꯂꯩꯕꯥꯛ ꯃꯥꯡꯗ ꯑꯍꯩꯕ ꯐꯥꯎꯕ ꯁꯥꯔꯤꯕꯁꯤꯕꯨ ꯍꯥꯏꯕꯤꯅꯕ ꯂꯩꯇꯕꯒꯤ ꯋꯥꯅꯤꯀꯣ꯫ ꯑꯩꯅ ꯑꯃꯨꯛꯇꯪ ꯇꯣꯡꯂꯕꯗꯤꯀꯣ, ꯑꯁꯤꯅꯆꯤꯡꯕ ꯇꯣꯉꯥꯟ ꯇꯣꯉꯥꯟꯕ ꯃꯣꯠ ꯄꯤꯅꯔꯤ꯫ ꯐꯝꯂꯤꯕ ꯑꯍꯜꯁꯤꯡ ꯑꯗꯨꯒꯤ ꯃꯅꯨꯡꯗ ꯆꯣꯡꯁꯅꯥ ꯌꯥꯎꯔꯤ꯫ ꯃꯍꯥꯛꯅ ꯂꯥꯛꯄ ꯁꯒꯣꯜ ꯈꯔ ꯄꯨꯊꯣꯛꯇꯨꯅ ꯃꯁꯨ ꯅꯨꯄꯥ ꯄꯨꯟꯊꯣꯏꯅ ꯀꯨꯝꯍꯩ ꯎꯠꯄꯗ ꯑꯌꯦꯡꯕꯅ ꯄꯦꯟꯅꯔꯤ꯫ ꯐꯝꯃꯤꯟꯅꯔꯤꯕ ꯃꯔꯛꯇ ꯂꯥꯛꯄꯗꯨꯒꯤ ꯃꯤꯁꯨ ꯌꯥꯎꯕꯅꯤꯅ ꯇꯥꯕꯗ ꯅꯨꯡꯉꯥꯏꯇꯦ꯫ ꯂꯥꯛꯄꯅ ꯁꯥꯟꯅꯕꯤ ꯇꯣꯡꯗꯨꯅ ꯑꯍꯜ ꯂꯃꯟꯒꯤ ꯃꯄꯥꯗ ꯆꯪꯁꯤꯜꯂꯛꯄ ꯇꯟꯖꯥ ꯑꯃꯗ ꯃꯥꯒꯤ ꯃꯤ ꯑꯃꯅ ꯂꯥꯎꯏ, "ꯏꯕꯨꯡꯉꯣ ꯂꯥꯛꯄ, ꯈꯨꯅꯦꯛ ꯁꯥꯟꯅꯕꯤꯗꯣ ꯂꯥꯛꯄ ꯂꯣꯏꯗ꯭ꯔꯤ ꯍꯥꯏꯅꯕ ꯑꯍꯜꯁꯨ ꯌꯥꯎꯔꯤꯀꯣ꯫" ꯃꯗꯨ ꯇꯥꯔꯒ, "ꯑꯣ, ꯑꯗꯨꯝ ꯍꯥꯏꯅꯕꯁꯨ ꯌꯥꯎꯕꯔꯥ ꯑꯍꯜ ꯂꯃꯟ ꯃꯔꯛꯇ?" ꯍꯥꯏꯔꯝꯂꯒ ꯊꯑꯣꯏꯅ ꯆꯠꯈꯤ꯫ ꯉꯥꯏꯍꯥꯛ ꯈꯣꯡꯀꯥꯞ 10-20 ꯆꯠꯊꯣꯛꯂꯨꯔꯒ ꯑꯃꯨꯛ ꯍꯟꯖꯤꯜꯂꯛꯏ, ꯍꯥꯏꯔꯛꯏ, "ꯑꯍꯜ ꯂꯃꯟꯁꯤꯡꯒꯤ ꯃꯣꯠꯇꯨ ꯊꯕꯛ ꯑꯣꯏꯅ ꯌꯦꯡꯅꯤꯡꯉꯤꯗ, ꯑꯗꯨꯕꯨ ꯑꯩꯒꯤ ꯁꯥꯟꯅꯕꯤꯁꯦ ꯀꯥꯈꯠꯄ ꯉꯝꯒꯗꯕ ꯑꯍꯜ ꯂꯃꯟꯕꯨ ꯎꯗꯦꯅꯦ꯫" ꯇꯥꯕꯗ ꯑꯍꯜ ꯂꯃꯟꯁꯤꯡꯗꯨ ꯍꯩꯅꯗ꯭ꯔꯤ꯫ ꯃꯔꯨ ꯑꯣꯏꯅ ꯆꯣꯡꯁꯅꯥꯗꯤ ꯁꯤꯈ꯭ꯔꯁꯤꯔꯥ ꯈꯜꯂꯛꯏ꯫ ꯁꯒꯣꯜ ꯂꯥꯛꯄ ꯂꯣꯏꯗ꯭ꯔꯤꯕ ꯉꯥꯛꯇꯛ ꯇꯥꯕ ꯑꯃ ꯇꯣꯡꯗꯨꯅ ꯄꯨꯝꯍꯩꯕ ꯑꯍꯜ ꯂꯃꯟ ꯃꯅꯥꯛꯇ ꯆꯪꯁꯤꯜꯂꯛꯄꯒ ꯇꯥꯟ ꯆꯥꯟꯅꯩ꯫ ꯉꯥꯡꯅꯔꯤꯕ ꯑꯗꯨ ꯇꯥꯏ꯫ ꯃꯄꯨꯕꯣꯛꯇ ꯌꯦꯡꯂꯒ, "ꯏꯄꯨꯕꯣꯛ, ꯂꯥꯏꯕꯛ ꯌꯦꯡꯉꯨꯗꯅ" ꯍꯥꯏꯔꯛꯏ꯫ ꯆꯣꯡꯁꯅꯥꯅ ꯃꯁꯨ ꯅꯨꯄꯥꯗ, "ꯏꯄꯨꯗꯤ ꯁꯣꯟꯕꯗ ꯅꯠꯇꯦ, ꯃꯤꯆꯝꯅꯤꯗꯣ꯫ ꯄꯥꯖꯦꯡ ꯐꯤꯔꯥꯜ ꯊꯦꯠꯇꯨꯅ ꯑꯉꯝꯕꯒꯤ ꯈꯨꯅꯦꯛꯁꯤꯕꯨ ꯀꯔꯝ ꯀꯥꯒꯗꯒꯦ?" ꯃꯗꯨ ꯇꯥꯕꯗ ꯀꯤꯗꯨꯅ ꯆꯦꯜꯂꯤ, ꯃꯔꯝ ꯐꯥꯖꯤꯜꯂꯒ ꯍꯥꯏꯅ ꯃꯌꯥꯝꯕꯨ ꯈꯟꯅꯩ꯫ ꯃꯔꯨ ꯑꯣꯏꯅ ꯂꯥꯛꯄꯅꯗꯤ ꯃꯗꯨꯃꯛ ꯈꯜꯂꯤ꯫ ꯀꯨꯝꯍꯩ ꯌꯦꯡꯂꯤꯕ ꯅꯤꯡꯊꯧꯗ ꯄꯥꯎ ꯑꯁꯤ ꯌꯧꯏ꯫ ꯆꯤꯠꯁꯥꯏꯅ ꯀꯨꯝꯍꯩ ꯑꯗꯨ ꯌꯦꯡꯅꯤꯡꯗꯨꯅ ꯆꯣꯡꯁꯅꯥ ꯀꯧꯔꯛꯏ꯫ ꯆꯣꯡꯁꯅꯥ ꯀꯤꯅ ꯆꯤꯡꯅꯅ ꯅꯤꯡꯊꯧ ꯃꯥꯡꯗ ꯆꯪꯏ, ꯈꯨꯔꯨꯝꯃꯤ꯫ ꯈꯨꯔꯥ ꯂꯥꯛꯄꯒꯤ ꯁꯒꯣꯜꯁꯦ ꯑꯃꯨꯛꯇꯗꯤ ꯇꯣꯡꯉꯨꯗꯅ ꯌꯥꯊꯪꯅꯤ꯫ ꯅꯅꯥꯏ ꯑꯩꯗꯤ ꯐꯝ ꯑꯃꯠꯇꯁꯨ ꯅꯥꯏꯖꯔꯝꯗꯦ꯫ ꯄꯥꯖꯦꯡ ꯐꯤꯔꯥꯜ ꯊꯦꯠꯆꯔꯝꯗꯦ꯫ ꯑꯉꯝꯕꯒꯤ ꯈꯨꯠꯅꯦꯛ ꯑꯁꯦ ꯀꯥꯍꯩꯒꯗ꯭ꯔꯅꯦ, ꯇꯧꯍꯩꯒꯗ꯭ꯔꯅꯦ? ꯈꯨꯝꯖꯩ꯫ ꯀꯥꯕꯗꯤ ꯉꯝꯈꯤꯒꯗ꯭ꯔꯥ ꯈꯨꯔꯥ? ꯍꯪꯕꯤ꯫ ꯉꯝꯖꯗ꯭ꯔꯒꯁꯨ ꯏꯆꯥ ꯏꯁꯨꯁꯤꯡꯅ ꯊꯥꯡꯒꯠꯄꯤꯕ ꯌꯥꯏ꯫ ꯈꯔꯁꯨ ꯅꯣꯏꯔꯦ, ꯄꯥꯡꯒꯜꯁꯨ ꯋꯥꯠꯂꯤ꯫ ꯃꯗꯨ ꯇꯥꯕꯗ ꯅꯤꯡꯊꯧ ꯆꯤꯠꯁꯥꯏꯕ ꯅꯣꯛꯏ, ꯃꯈꯥ ꯇꯥꯔꯛꯏ꯫ ꯑꯗꯨꯗꯤ ꯁꯒꯣꯜ ꯇꯣꯡꯗ꯭ꯔꯦꯗꯅ ꯈꯨꯔꯥ, ꯁꯒꯣꯜ ꯀꯥꯕ ꯉꯝꯗ꯭ꯔꯕꯗꯤ ꯇꯣꯡꯕ ꯉꯝꯗ꯭ꯔꯕ ꯅꯠꯇ꯭ꯔꯅꯦ? ꯃꯗꯨ ꯅꯠꯇꯦ ꯏꯕꯨꯡꯉꯣ, ꯃꯈꯥ ꯇꯥꯅ ꯈꯨꯝꯖꯩ꯫ ꯀꯥꯕ ꯋꯥꯗꯨꯅ ꯁꯪꯒꯣꯟꯗ ꯊꯥꯡꯒꯠꯄꯤꯔꯒ ꯈꯨꯔꯖꯤ ꯄꯥꯏꯔꯒ ꯃꯊꯛꯇ ꯁꯒꯣꯜꯗꯒꯤ ꯏꯁꯥ ꯀꯟꯖꯕꯗꯤ ꯇꯣꯉꯥꯟꯕ ꯃꯍꯩꯅꯤ꯫ ꯅꯤꯡꯊꯧ ꯅꯣꯛꯇ꯭ꯔꯤ, ꯃꯈꯥ ꯇꯥꯕꯤꯔꯛꯏ꯫ ꯑꯗꯨꯗꯤ ꯈꯨꯔꯥ, ꯉꯁꯤꯗꯒꯤ ꯄꯥꯖꯦꯡ ꯐꯤꯔꯥꯜ ꯊꯦꯠꯄ ꯑꯉꯝꯕꯒꯤ ꯐꯝ ꯂꯧꯔꯣ꯫ ꯁꯒꯣꯜꯗ ꯊꯥꯡꯒꯠꯂꯒꯦ, ꯑꯐ ꯐꯠꯇ ꯑꯁꯣꯏ ꯈꯨꯔꯥꯒꯤ ꯂꯟꯅꯥꯏ ꯑꯣꯏꯔꯣꯀꯣ꯫ ꯈꯟꯊꯕ ꯂꯩꯇꯅ ꯆꯣꯡꯁꯅꯥ, ꯅꯅꯥꯏ ꯑꯩ ꯌꯥꯖꯔꯦ, ꯈꯨꯔꯨꯝꯃꯤ꯫ ꯃꯀꯣꯛꯇ ꯀꯣꯌꯦꯠ ꯌꯦꯠꯁꯤꯜꯂꯤ, ꯄꯥꯖꯦꯡ ꯐꯤꯔꯥꯜ ꯊꯦꯠꯆꯤꯜꯂꯤ꯫ ꯁꯒꯣꯜꯗ ꯊꯥꯡꯒꯠꯂꯝꯗꯥꯏꯗ ꯂꯥꯛꯄꯅ ꯈꯣꯟꯖꯦꯜ ꯍꯧꯅ ꯃꯤꯌꯥꯝ ꯇꯥꯅꯕ ꯍꯥꯏ, "ꯑꯃꯨꯛꯇꯪꯒꯤ ꯈꯟꯊꯈꯣ, ꯏꯄꯥꯒꯨꯝꯕꯅꯤ ꯑꯩꯒꯤ ꯁꯥꯟꯅꯕꯤꯁꯦ ꯈꯔ ꯁꯥꯊꯤꯗ꯫" ꯃꯗꯨ ꯇꯥꯔꯒ ꯆꯣꯡꯁꯅꯥ ꯅꯤꯡꯊꯧꯔꯣꯝꯗ ꯑꯣꯟꯁꯤꯜꯂꯒ ꯈꯨꯔꯨꯝꯃꯤ, ꯍꯪꯒꯠꯂꯤ꯫ "ꯅꯅꯥꯏ ꯑꯩ ꯁꯒꯣꯜꯗꯒꯤ ꯇꯥꯗꯨꯅ ꯁꯤꯕꯗ ꯏꯇꯣꯝꯇꯒꯤ ꯏꯔꯜ ꯑꯣꯏꯖꯔꯕ, ꯅꯅꯥꯏ ꯑꯩꯅ ꯂꯥꯛꯄꯗ ꯁꯒꯣꯜꯗ ꯀꯔꯤꯒꯨꯝꯕ ꯊꯣꯛꯄꯗ ꯑꯩꯒꯤ ꯏꯔꯥꯜ ꯑꯣꯏꯗ꯭ꯔꯕ, ꯃꯁꯤ ꯌꯥꯕꯤꯔꯕꯗꯤ ꯁꯒꯣꯜ ꯑꯁꯤ ꯇꯣꯡꯖꯔꯒ ꯊꯧꯒꯜ ꯇꯧꯖꯔꯒꯦ꯫" ꯅꯤꯡꯊꯧꯒꯤ ꯌꯥꯊꯪꯕꯨ ꯉꯥꯏꯉꯝꯗꯦ ꯂꯥꯛꯄꯅ, ꯅꯪꯍꯧꯔꯔꯣꯏꯗꯨꯒꯨꯝ ꯇꯥꯏ꯫ "ꯑꯣꯟꯊꯣꯛꯄ ꯑꯍꯟꯅꯤꯗ, ꯁꯤꯔꯅꯤꯗꯣ ꯈꯥꯝꯕ ꯌꯥꯗ꯭ꯔꯕꯅꯤꯅ꯫ ꯐꯔꯦ, ꯐꯔꯦ꯫" ꯃꯤꯠ ꯎꯏꯁꯤꯟꯗꯨꯅ ꯂꯥꯏ ꯈꯨꯔꯝꯃꯤ꯫ ꯃꯥꯕꯨ ꯇꯝꯕꯤꯔꯛꯄ ꯑꯣꯖꯥ ꯈꯨꯔꯝꯃꯤ꯫ ꯀꯥꯕꯣꯏ ꯏꯟꯈꯠꯄꯣꯏ ꯆꯣꯡꯁꯥꯅ ꯁꯅꯥꯕꯤꯒꯤ ꯃꯊꯛ ꯌꯧꯔꯤ, ꯈꯨꯔꯖꯤ ꯄꯥꯏꯔꯤ꯫ ꯃꯥꯡ ꯐꯝꯃꯨ, ꯂꯨꯝꯁꯤꯟꯒꯅꯨ ꯍꯥꯏꯕ ꯈꯣꯜꯂꯥꯎꯅ ꯃꯥꯏꯀꯩ ꯄꯨꯝꯅꯃꯛ ꯅꯤꯟꯅꯔꯤ꯫ ꯑꯍꯟꯁꯤ ꯁꯤꯔꯅꯤ ꯍꯥꯏꯕ ꯌꯥꯎꯏ꯫ ꯍꯅꯨꯊꯪꯗ ꯉꯥꯎꯃꯜꯂꯤ, ꯁꯤꯁꯅꯨ ꯍꯥꯏꯕ ꯌꯥꯎꯏ꯫ ꯈꯪꯖꯕ ꯑꯃ ꯂꯩꯗꯨꯅ ꯇꯧꯔꯤꯕꯅꯤ꯫ ꯑꯍꯜ ꯑꯣꯏꯈꯤꯕꯒꯤ ꯋꯥꯅꯤ, ꯆꯣꯡꯁꯅꯥꯒꯨꯝꯕ ꯁꯒꯣꯜ ꯍꯩꯕꯕꯨ ꯃꯩꯇ꯭ꯔꯨꯕꯥꯛꯇ ꯂꯩꯕꯔꯥ ꯑꯁꯤ ꯍꯥꯏꯅꯕ ꯌꯥꯎꯏ꯫ ꯁꯥꯟꯅꯕꯤꯒꯤ ꯍꯧꯔꯛꯐꯝ, ꯂꯥꯛꯐꯝ ꯁꯥꯖꯦꯠ ꯆꯣꯡꯁꯅꯥꯅ ꯈꯪꯏ꯫ ꯑꯁꯦꯡꯕ ꯑꯐꯕ ꯁꯒꯣꯜꯅꯤ, ꯃꯄꯨ ꯀꯟꯕ, ꯌꯦꯛꯅꯕ ꯊꯤꯅ ꯇꯧꯕ꯫ ꯑꯗꯨꯕꯨ ꯉꯁꯤ ꯁꯥꯟꯅꯕꯤꯒ ꯆꯣꯡꯁꯅꯥꯒ ꯑꯍꯥꯟꯕ ꯊꯦꯡꯅꯕꯁꯤꯗ ꯀꯔꯝꯕ ꯃꯟꯇ꯭ꯔꯅ ꯀꯔꯤ ꯂꯧꯅ ꯁꯥꯟꯅꯕꯤꯕꯨ ꯆꯣꯡꯁꯅꯥꯅ ꯂꯥꯛꯈꯤꯕ? ꯆꯤꯟꯅ ꯋꯥꯍꯩꯅ ꯄꯥꯎ ꯑꯣꯏꯅ ꯇꯝꯕ ꯂꯨꯔꯤ, ꯑꯉꯛꯄꯅꯤ ꯍꯥꯏꯕꯅ ꯍꯧꯁꯤ꯫ ꯈ꯭ꯋꯥꯏꯗꯒꯤ ꯉꯛꯂꯤꯕꯁꯤ ꯀꯔꯥꯝ ꯂꯥꯛꯄꯅꯤ꯫ ꯃꯥꯒꯤ ꯋꯥꯈꯜ ꯊꯦꯡꯕ ꯅꯥꯄꯜꯒꯤ ꯈꯣꯡꯊꯥꯡ ꯑꯃꯅ ꯃꯔꯥꯜ ꯂꯩꯖꯗꯕ ꯃꯍꯩ ꯍꯩꯔꯕ ꯑꯇꯥꯡꯕ ꯑꯍꯜ ꯑꯃꯒꯤ ꯄꯨꯟꯁꯤ ꯂꯣꯏꯍꯟꯕ ꯇꯥꯔꯦ ꯍꯥꯏꯅ ꯈꯜꯂꯨꯕꯅꯤ꯫ ꯑꯔꯣꯏꯕ ꯃꯍꯥꯛꯀꯤ ꯇꯝꯊꯤꯔꯕ ꯃꯤꯀꯨꯞ ꯑꯗꯨ ꯀꯔꯝꯕ ꯃꯇꯝꯗ, ꯀꯌꯥ ꯊꯨꯅ, ꯀꯔꯝꯕ ꯃꯑꯣꯡꯗ ꯊꯣꯛꯀꯗꯒꯦ? ꯃꯤꯍꯨꯟ ꯆꯦꯡꯒꯨꯝ ꯆꯦꯡꯒꯥꯟꯅꯅ ꯌꯦꯡꯂꯨꯕꯅꯤ꯫ ꯃꯍꯥꯛ ꯃꯃꯤꯠ ꯀꯨꯞꯄ ꯉꯝꯗꯦ꯫ ꯃꯤꯠ ꯈꯨꯝꯂꯨꯔꯤꯉꯩꯗ ꯀꯔꯤ ꯊꯣꯛꯀꯗꯒꯦ ꯈꯪꯗꯦ ꯍꯥꯏꯕ ꯉꯝꯗꯦ꯫ ꯊꯣꯛꯀꯗꯧꯔꯤꯕ ꯑꯍꯜ ꯑꯗꯨꯗ ꯅꯠꯇ꯭ꯔꯤ, ꯃꯍꯥꯛꯀꯤ ꯃꯊ꯭ꯋꯥꯏꯃꯛꯅꯤ꯫ ꯃꯥꯟꯅꯅ ꯅꯨꯡꯁꯤꯖꯔꯤꯕ ꯁꯒꯣꯜ ꯑꯗꯨꯗꯅꯤ ꯃꯍꯥꯛ ꯈꯪꯂꯤ꯫ ꯃꯍꯥꯛꯅ ꯍꯥꯟꯅ ꯈꯪꯈꯤꯅ ꯁꯒꯣꯜ ꯑꯗꯨꯒꯤ ꯃꯄꯥꯡꯒꯜ, ꯃꯊꯧꯅꯥ, ꯍꯩꯁꯤꯡꯕ ꯀꯗꯥꯏꯗ ꯃꯥꯡꯈ꯭ꯔꯕ? ꯃꯤꯇꯣꯞꯅ ꯇꯣꯡꯕ ꯃꯍꯥꯛꯅ ꯌꯥꯅꯤꯡꯗꯕ, ꯅꯨꯡꯁꯤꯗꯕ, ꯃꯤꯅ ꯇꯣꯡꯕꯗ ꯃꯍꯥꯛꯅ ꯁꯥꯊꯤꯕ ꯂꯝꯆꯠ ꯑꯗꯨ ꯀꯗꯥꯏꯗ ꯃꯥꯡꯈ꯭ꯔꯕ? ꯃꯥꯏꯕ ꯑꯍꯩꯕꯒꯤ ꯃꯟꯇ꯭ꯔꯅ ꯄ꯭ꯔꯤꯡ ꯄ꯭ꯔꯤꯡ ꯆꯣꯡꯂꯝꯕ ꯂꯥꯛꯅ ꯐꯥꯅ ꯉꯝꯗ꯭ꯔꯕ? ꯉꯟꯇ꯭ꯔ ꯇꯦꯛꯈꯤꯕꯒꯨꯝ, ꯑꯍꯩꯕ ꯃꯍꯨꯠꯅ ꯁꯥꯃꯨ ꯂꯥꯛꯈꯤꯕꯒꯨꯝ, ꯃꯥꯒꯤ ꯁꯥꯟꯅꯕꯤ ꯆꯣꯡꯁꯅꯥꯅ ꯍꯅꯨꯕꯒꯤ ꯃꯈꯨꯠꯇ ꯄꯪꯊꯕꯒꯨꯝ ꯊꯣꯛꯈ꯭ꯔꯦ꯫ ꯆꯣꯡꯁꯅꯥꯒꯤ ꯁꯒꯣꯜꯗ ꯍꯩꯖꯕ ꯃꯍꯩ ꯎꯠꯄ ꯍꯧꯔꯛꯀꯗꯧꯔꯤ꯫ ꯌꯦꯡꯂꯤꯕꯁꯤꯡ ꯉꯛꯅꯩ, ꯄꯦꯟꯅꯩ, ꯊꯥꯡꯒꯠꯅꯩ, ꯏꯀꯥꯏꯅꯩ, ꯀꯂꯛ ꯄꯦꯟꯅꯩ꯫ ꯆꯣꯡꯁꯅꯥꯅ ꯂꯥꯏꯅꯤ ꯍꯥꯏꯅꯩ꯫ ꯆꯣꯡꯁꯅꯥꯒꯤ ꯅꯍꯥ ꯑꯣꯏꯔꯤꯉꯩꯒꯤ ꯃꯒꯨꯟ ꯁꯛꯅꯔꯛꯏ꯫ ꯃꯍꯥꯛꯁꯤ ꯑꯍꯜ ꯑꯣꯏꯔꯕ ꯐꯥꯎꯕ ꯍꯜꯂꯝꯗ꯭ꯔꯤꯅ ꯀꯗꯥꯏꯗꯒꯤ ꯍꯟꯒꯗꯒꯦ? ꯃꯃꯤꯡ ꯑꯁꯤ ꯁꯒꯣꯜꯗꯒꯤ ꯐꯪꯕꯅꯤꯅꯦ꯫ ꯀꯔꯤꯅꯣ? ꯋꯥ ꯉꯥꯡꯅꯒꯨꯝꯁꯤ, ꯉꯥꯏꯍꯥꯛꯇ ꯀꯨꯝꯍꯩ ꯌꯦꯡꯁꯤ ꯑꯁꯤꯅꯆꯤꯡꯕ ꯍꯥꯏꯅꯗꯨꯅ ꯂꯥꯡꯅꯔꯛꯏ꯫ ꯁꯒꯣꯜ ꯀꯥꯈꯠꯂꯝꯗꯥꯏꯗ ꯆꯣꯡꯁꯅꯥꯅ ꯍꯥꯎꯈꯤꯕ ꯁꯒꯣꯜꯗ ꯍꯥꯏꯕꯗꯤ ꯂꯥꯛꯄ ꯑꯉꯝꯕꯒꯤ ꯈꯨꯅꯦꯛꯁꯥ ꯑꯁꯤꯗ ꯀꯔꯤꯒꯨꯝꯕ ꯑꯃ ꯊꯣꯛꯄꯗ ꯃꯥꯒꯤ ꯃꯔꯥꯜ ꯅꯠꯇ꯭ꯔꯕ ꯍꯥꯏꯕꯗꯨ ꯇꯥꯍꯧꯕꯁꯤꯡꯅ ꯑꯥꯔꯊ ꯂꯩꯔꯝꯗꯕꯅꯤ꯫ ꯍꯧꯖꯤꯛ ꯑꯥꯔꯊ ꯂꯩꯔꯤ, ꯌꯥꯝꯅ ꯂꯩꯔꯤ꯫ ꯆꯣꯡꯁꯅꯥꯅ ꯀꯨꯝꯍꯩ ꯈꯔ ꯈꯔ ꯍꯧꯔꯛꯄꯗ ꯂꯥꯛꯄ ꯃꯔꯨ ꯃꯌꯥꯡ ꯇꯦꯛꯄ ꯍꯧꯔꯤ꯫ ꯃꯔꯝꯗꯤ ꯁꯒꯣꯜ ꯑꯁꯤ ꯅꯩꯊꯦꯛꯂꯒꯦ ꯍꯥꯏꯅ ꯆꯣꯡꯁꯅꯥꯒꯤ ꯃꯍꯩ ꯃꯊꯪ ꯃꯊꯪ ꯁꯤꯖꯤꯟꯅꯕ ꯍꯧꯔꯛꯄꯗꯇ ꯁꯒꯣꯜ ꯑꯁꯤ ꯋꯥꯔꯤ, ꯆꯣꯛꯊꯔꯤ꯫ ꯃꯇꯝ ꯀꯨꯏꯅ ꯀꯦꯊꯣꯛ ꯃꯧꯊꯣꯛꯅ ꯂꯥꯛꯄꯒꯤ ꯑꯀꯨꯝꯗ ꯑꯔꯥꯏꯕ ꯋꯥꯗꯕ ꯈꯣꯡꯊꯥꯡ ꯈꯔꯗ ꯍꯩꯅꯈ꯭ꯔꯕꯅꯤ꯫ ꯁꯒꯣꯜ ꯂꯥꯛꯄ ꯇꯝꯊꯤꯔꯕ ꯍꯤꯡꯆꯥꯕꯒꯤ ꯆꯩꯔꯥꯛ ꯀꯥꯎꯈ꯭ꯔꯕꯗꯤ ꯉꯁꯤꯗ ꯅꯤꯡꯁꯤꯡꯂꯤ꯫ ꯆꯣꯡꯁꯅꯥꯒꯤ ꯄꯨꯟꯁꯤ ꯃꯥꯒꯤ ꯃꯍꯩ ꯉꯁꯤ ꯁꯤꯖꯤꯟꯅꯔꯒ ꯁꯤꯈ꯭ꯔꯕꯁꯨ ꯐꯔꯤ ꯈꯜꯂ ꯃꯥꯜꯂꯤ꯫ ꯑꯔꯦꯝꯕꯗ ꯄꯥꯎꯔꯝꯕꯗꯤ ꯅꯠꯇꯦ꯫ ꯅꯤꯄꯥ ꯑꯁꯤ ꯁꯒꯣꯜ ꯂꯧꯁꯤꯡꯗ ꯂꯥꯛꯈ꯭ꯔꯕꯅꯤ꯫ ꯃꯤ ꯁꯒꯣꯜ ꯂꯥꯛꯄ ꯇꯣꯡꯕ ꯇꯝꯕꯤꯈ꯭ꯔꯕꯅꯤ꯫ ꯂꯩꯕꯥꯛ ꯄꯨꯝꯅꯃꯛ ꯈꯪꯂꯤꯕ ꯁꯒꯣꯜꯒꯤ ꯃꯔꯤꯗ ꯆꯣꯡꯁꯅꯥꯒꯤ ꯁꯦꯕꯥꯛꯅꯤ ꯍꯥꯏꯔꯕꯗꯤ ꯂꯦꯝꯅꯔꯤꯕꯅꯤ꯫ ꯑꯗꯨꯕꯨ ꯆꯍꯤ ꯈꯔꯒꯤ ꯃꯃꯥꯡꯗꯒꯤ ꯃꯍꯥꯛꯀꯤ ꯁꯒꯣꯜꯁꯪ ꯄꯤꯛꯁꯜꯂꯛꯄ, ꯃꯤ ꯇꯝꯕꯤꯕ ꯍꯟꯊꯔꯛꯄ, ꯃꯤꯔꯛ ꯇꯤꯟꯕ ꯋꯥꯁꯤꯜꯂꯛꯄ ꯑꯗꯨꯗꯒꯤ ꯀꯥꯎꯅꯕ ꯍꯧꯈ꯭ꯔꯦ꯫ ꯅꯍꯥꯔꯣꯜ ꯈꯔꯅꯗꯤ ꯃꯍꯥꯛꯀꯨꯝꯕ ꯑꯁꯨꯛ ꯃꯒꯨꯟ ꯂꯩꯕ ꯅꯤꯄꯥ ꯑꯃ ꯂꯩꯔꯝꯃꯤ, ꯍꯧꯖꯤꯛꯁꯨ ꯍꯤꯡꯂꯤ ꯍꯥꯏꯕꯁꯤ ꯈꯪꯗ꯭ꯔꯕꯅꯤ꯫ ꯉꯁꯤ ꯀꯥꯡꯖꯩꯕꯨꯡꯒꯤ ꯀꯨꯝꯍꯩ ꯃꯌꯥꯝ ꯑꯗꯨ ꯃꯃꯤꯠ ꯊꯣꯛꯂꯛꯄꯒ ꯊꯥꯕꯜ ꯃꯉꯥꯜꯒꯨꯝ ꯃꯥꯡꯈ꯭ꯔꯦ꯫ ꯆꯣꯡꯁꯅꯥ ꯍꯅꯨꯕꯒꯤ ꯁꯒꯣꯜꯒꯤ ꯀꯨꯝꯍꯩꯗ ꯑꯃꯨꯛꯇ ꯊꯣꯛꯈꯤꯗ꯭ꯔꯤꯕ ꯃꯑꯣꯡ ꯈꯔ ꯎꯕ ꯌꯦꯡꯕ ꯂꯥꯛꯄꯁꯤꯡꯅ ꯄꯦꯜꯂꯤ꯫ ꯀꯥꯡꯖꯩꯕꯨꯡ ꯊꯣꯡꯅ ꯈꯣꯡꯖꯦꯜ ꯑꯌꯥꯡꯕ ꯑꯇꯞꯄ ꯑꯅꯤꯃꯛ ꯀꯨꯝꯍꯩ ꯎꯠꯂꯤ꯫ ꯈꯪꯆꯦꯟ ꯆꯦꯟꯕ, ꯈꯪꯐꯥ ꯐꯥꯕ, ꯈꯪꯂꯩ ꯂꯩꯕ ꯁꯒꯣꯜ ꯑꯃꯗ ꯇꯣꯡꯕꯅ ꯄꯤꯕ ꯌꯥꯕ ꯃꯈꯜ ꯃꯈꯜꯒꯤ ꯏꯪꯒꯤꯠꯇ ꯁꯒꯣꯜꯅ ꯏꯟꯕ ꯏꯟꯗꯕ, ꯁꯒꯣꯜꯒ ꯁꯒꯣꯜ ꯇꯣꯡꯕꯒ ꯀꯔꯝ ꯐꯥꯎ ꯄꯥꯎ ꯐꯥꯎꯅꯕ ꯎꯠꯂꯤ꯫ ꯃꯩꯇ꯭ꯔꯕꯥꯛꯅ ꯁꯒꯣꯜ ꯍꯥꯏꯕꯁꯤꯗꯤ ꯑꯋꯥꯅ ꯉꯥꯛꯂꯤꯕꯅꯤ꯫ ꯌꯨꯝꯊꯣꯡ ꯈꯨꯗꯤꯡꯒꯤ ꯅꯤꯄꯥ ꯃꯁꯤꯡꯒꯤ ꯑꯃꯃꯝ ꯁꯒꯣꯜ ꯑꯅꯤ ꯑꯅꯤ ꯑꯄꯥꯔꯥꯒ ꯊꯝꯃꯤ꯫ ꯅꯤꯄꯥ ꯄꯨꯝꯅꯃꯛ ꯁꯒꯣꯜ ꯍꯩꯕ ꯉꯥꯛꯅꯤ, ꯑꯊꯣꯏ ꯑꯍꯦꯟꯒꯤ ꯋꯥꯇꯅꯤ꯫ ꯆꯣꯡꯁꯅꯥꯒꯨꯝꯕ ꯁꯒꯣꯜꯒꯤ ꯑꯣꯖꯥꯒꯤ ꯊꯥꯛꯅ ꯑꯃꯅꯤ꯫ ꯃꯥꯒꯨꯝꯕ ꯃꯤꯗꯤ ꯇꯥꯡꯅ ꯑꯗꯨꯝ ꯊꯣꯛꯏ꯫ ꯆꯣꯡꯁꯅꯥꯒꯤ ꯀꯨꯝꯍꯩ ꯎꯔꯒ ꯂꯩꯕꯥꯛꯅ ꯃꯍꯥꯛ ꯑꯁꯤ ꯁꯒꯣꯜꯒꯤ ꯃꯟꯇ꯭ꯔꯁꯨ ꯍꯩ ꯍꯥꯏꯅ ꯊꯥꯖꯅꯔꯤ꯫ ꯃꯍꯥꯛꯀꯤ ꯀꯨꯝꯍꯩ ꯑꯁꯤꯗ ꯃꯁꯥꯒꯤ ꯁꯒꯣꯜ ꯇꯣꯡꯗꯨꯅ ꯃꯁꯨ ꯄꯨꯝꯊꯣꯏꯕ ꯅꯤꯡꯖꯩ, ꯀꯔꯤꯗ ꯁꯣꯛꯈꯤꯒꯗꯒꯦ ꯁꯦꯟꯅꯖꯩ꯫ ꯃꯄꯨꯕꯣꯛꯅ ꯁꯦꯟꯅꯔꯤꯕ ꯂꯧ ꯄꯨꯝꯅꯃꯛ ꯀꯨꯞꯅ ꯌꯦꯡꯖꯩ꯫ ꯃꯍꯥꯛꯁꯨ ꯁꯒꯣꯜꯗ ꯄꯨꯛꯅꯤꯡ ꯂꯨꯞꯂꯤꯕ ꯑꯉꯥꯡꯅꯤ꯫ ꯐꯅ ꯅꯤꯡꯊꯤꯅ ꯇꯝꯖꯔꯦ ꯍꯥꯏꯅꯁꯨ ꯈ꯭ꯋꯥꯏꯅ ꯎꯔꯤꯕꯅꯤ꯫ ꯁꯒꯣꯜꯅ ꯂꯥꯛꯆꯗ꯭ꯔꯦ ꯍꯥꯏꯕꯁꯤ ꯈ꯭ꯋꯥꯏꯅ ꯎꯔꯕ ꯃꯇꯨꯡꯗ ꯆꯣꯡꯁꯅꯥꯅ ꯂꯥꯛꯄꯒꯤ ꯅꯥꯄꯜ ꯈꯔ ꯍꯟꯕꯔ ꯌꯦꯡꯒꯦ ꯍꯥꯏꯗꯨꯅ ꯂꯥꯛꯄꯒꯤ ꯅꯥꯛꯇ ꯊꯧꯖꯤꯜꯂꯤ꯫ ꯁꯒꯣꯜꯒꯤ ꯁꯣꯛꯊꯔꯕ ꯁꯨꯔ ꯇꯥꯍꯜꯂꯤ꯫ ꯂꯥꯛꯄꯒꯤ ꯅꯥꯄꯜ ꯍꯟꯕꯗ ꯅꯠꯇ꯭ꯔꯤ, ꯃꯥꯡꯈ꯭ꯔꯦ꯫ ꯆꯣꯡꯁꯅꯥꯒꯤ ꯃꯐꯝꯗ ꯑꯀꯤꯕ ꯅꯣꯜꯂꯨꯛꯄꯒꯤ ꯕꯦꯕꯥꯔ ꯎꯠꯅꯤꯡꯕꯗꯨ ꯂꯣꯠꯇ꯭ꯔꯤ꯫ ꯍꯥꯏꯔꯛꯏ, "ꯏꯄꯥ ꯏꯕꯨꯡꯉꯣ, ꯑꯩꯅ ꯂꯥꯜꯂꯤ, ꯉꯥꯛꯄꯤꯌꯨ꯫ ꯑꯩꯒꯤ ꯁꯒꯣꯜ ꯑꯁꯤ ꯂꯥꯛꯄ ꯑꯁꯤꯗ ꯍꯦꯛ ꯈꯟꯖꯩ꯫" ꯃꯗꯨ ꯇꯥꯕꯗ ꯆꯣꯡꯁꯅꯥ ꯈꯨꯝꯃꯤ, "ꯏꯕꯨꯡꯉꯣ ꯂꯥꯛꯄ, ꯁꯒꯣꯜ ꯑꯁꯤ ꯐꯈ꯭ꯔꯕ ꯁꯦꯡꯈ꯭ꯔꯕ ꯗꯥꯔꯅꯤ꯫ ꯑꯍꯜ ꯑꯣꯏꯁꯤꯟꯈ꯭ꯔꯤꯉꯩꯗ ꯈꯔꯇꯪ ꯁꯥꯖꯩ ꯇꯧꯍꯜꯍꯧꯕꯗꯤ ꯐꯩ꯫ ꯑꯩ ꯃꯈꯥ ꯇꯥꯔꯅꯨꯔꯥ, ꯄꯦꯜꯂꯕꯔꯥ?" ꯃꯇꯥꯡ ꯑꯁꯤ ꯌꯧꯕꯗ ꯀꯨꯝꯍꯩ ꯑꯗꯨ ꯊꯨꯞꯆꯤꯜꯂꯤ꯫ ꯆꯣꯡꯁꯅꯥꯒꯤ ꯅꯨꯃꯤꯠ ꯑꯣꯏꯈ꯭ꯔꯦ꯫ ꯃꯥꯕꯨ ꯃꯇꯝ ꯀꯨꯏꯅ ꯀꯥꯎꯅꯔꯨꯔꯕ ꯅꯤꯡꯁꯤꯡꯅꯔꯤ꯫ ꯄꯥꯖꯦꯡ ꯐꯤꯔꯥꯜ ꯊꯦꯠꯂꯤ꯫ ꯈ꯭ꯋꯥꯏꯗꯒꯤ ꯅꯨꯡꯉꯥꯏꯕꯗꯤ ꯁꯤꯗ꯭ꯔꯤꯕ ꯐꯥꯎꯕ ꯂꯧꯌꯥꯝ ꯑꯃꯁꯨ ꯐꯪꯂꯤ꯫ ꯂꯧꯐꯝꯁꯤꯡ ꯑꯗꯨ ꯅꯤꯡꯊꯤꯅ ꯅꯤꯟꯗ꯭ꯔꯤꯕ ꯂꯧꯅꯤ꯫ ꯃꯃꯥꯛ ꯅꯤꯄꯥ ꯑꯋꯥꯡꯊꯣꯏꯒꯤ ꯂꯪꯐꯥ ꯃꯤꯅꯥꯏ ꯁꯥꯒꯩꯒꯤ ꯃꯤꯌꯥꯝꯒꯤ ꯃꯇꯦꯡ ꯂꯧꯗꯨꯅ ꯇꯦꯝꯊꯣꯛꯂꯒ ꯁꯒꯣꯜ ꯊꯝꯐꯝ ꯃꯇꯦꯛ ꯑꯃꯁꯨ ꯁꯦꯝꯒꯦ ꯈꯟꯗꯨꯅ ꯍꯔꯥꯎ ꯍꯔꯥꯎ ꯂꯧꯔꯤ꯫